ꯏꯃꯣꯏꯅꯨ ꯏꯃꯥꯁꯦ ꯉꯟꯇꯥꯅ ꯂꯦꯡꯁꯤꯜꯂꯛꯏꯁꯤꯕꯣ? ꯆꯪꯉꯧ, ꯆꯪꯉꯧ, ꯀꯔꯤ ꯂꯧꯕꯤꯒꯗꯕ? ꯑꯩꯈꯣꯏ ꯅꯨꯡꯁꯤꯗꯣ ꯆꯥ ꯊꯛꯀꯦꯗꯅ ꯍꯥꯏꯔꯛꯄ꯫ ꯆꯤꯅꯤ ꯂꯩꯔꯝꯗ꯭ꯔꯕ꯫ ꯆꯤꯅꯤꯗꯣ ꯀꯤꯂꯣ ꯇꯪꯈꯥꯏ ꯑꯝꯇ ꯑꯣꯜꯂꯛꯎꯁꯦ꯫ ꯍꯣꯏ, ꯍꯣꯏ, ꯍꯣꯏ꯫ ꯑꯣꯟꯒꯦ, ꯑꯣꯟꯒꯦ꯫ ꯉꯥꯏꯈꯣꯀꯣ꯫ ꯑꯩꯈꯣꯏ ꯅꯨꯡꯁꯤꯁꯦ꯫ ꯑꯧ꯫ ꯏꯆꯥ ꯅꯨꯄꯥ ꯑꯣꯏꯅ ꯐꯪꯖꯕꯁꯦ ꯑꯣꯟꯊꯣꯛꯅ ꯂꯥꯏꯕꯛ ꯐꯈ꯭ꯔꯖꯥꯠꯅꯤ, ꯏꯆꯦ꯫ ꯐꯤꯁꯥ ꯂꯣꯟꯁꯥ ꯇꯧꯗꯅ ꯌꯨꯝꯒꯤ ꯑꯋꯥ ꯑꯅꯥ ꯈꯪꯈ꯭ꯔ ꯄꯣꯠꯅꯤ, ꯏꯆꯦ ꯏꯕꯦꯝꯃ꯫ ꯏꯆꯥꯅꯦꯗꯅ ꯄꯪꯊꯥ ꯊꯥꯒꯠꯄꯩ ꯋꯥ ꯅꯠꯇꯦꯀꯣ꯫ ꯐꯈ꯭ꯔꯖꯥꯠꯅꯤ꯫ ꯑꯗꯨꯅꯅꯤ ꯏꯆꯦ ꯏꯕꯦꯝꯃ, ꯊꯛꯀꯦ ꯍꯥꯏꯕ ꯆꯥꯗꯣ ꯄꯤꯊꯛꯇ꯭ꯔꯗꯤ ꯅꯨꯡꯉꯥꯏꯔꯔꯣꯏꯗꯅ ꯄꯔꯞ ꯄꯔꯞ ꯄꯣꯠ ꯂꯩꯕ ꯂꯥꯛꯏꯁꯤꯅꯤ, ꯏꯆꯦ ꯏꯕꯦꯝꯃ꯫ ꯅꯣꯏ ꯑꯃꯗꯨꯗꯤ ꯀꯝꯗꯧꯔꯤꯌꯥ? ꯅꯪ ꯍꯥꯏꯁꯤꯕꯨ ꯑꯩꯒꯤ ꯏꯆꯥꯅꯨꯄꯥꯗꯨꯔꯣ? ꯑꯧ꯫ ꯏꯕꯦꯝꯃ ꯄꯥꯛꯄꯤ, ꯅꯪꯅ ꯉꯁꯥꯏꯗꯒꯤ ꯉꯥꯡꯉꯤꯕ ꯃꯌꯥꯝꯗꯨ ꯇꯥꯕꯗꯅꯦ, ꯅꯥꯀꯣꯡꯁꯦ ꯏ ꯑꯣꯔꯣ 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 ꯍꯦꯛ ꯇꯥꯔꯕ꯫ ꯇꯥꯅꯤꯡꯗꯕꯅ꯫ ꯏꯁ, ꯐꯤꯁꯥ ꯂꯣꯟꯁꯥ ꯌꯥꯝ ꯍꯩ ꯀꯥꯏꯅ꯫ ꯀꯔꯝꯕ ꯅꯨꯄꯥꯅ ꯐꯤ ꯁꯥꯟꯅꯒꯦ? ꯅꯆꯥꯗꯣ ꯅꯨꯄꯥꯅꯦ, ꯅꯨꯄꯥ꯫ ꯃꯤꯉꯣꯟꯗ ꯍꯥꯏꯔꯨꯅꯨꯀꯣ꯫ ꯃꯤꯗ ꯅꯠꯇꯦꯅꯦ ꯑꯩꯅ ꯍꯥꯏꯔꯤꯁꯦ, ꯏꯆꯦꯗꯅꯤꯅꯦ꯫ ꯏꯆꯦꯁꯨ ꯀꯅꯥ ꯅꯠꯇꯦꯅ ꯑꯗꯨ ꯍꯥꯏꯕꯩ ꯋꯥꯅꯤ ꯀꯩꯅꯣ꯫ ꯁꯥꯎꯕꯨ ꯁꯥꯎꯕ꯭ꯔꯥ ꯀꯩꯅꯣ? ꯁꯥꯎꯗꯗꯤ ꯀꯩꯅꯣ? ꯌꯥꯝ ꯂꯦꯝꯖꯔꯦꯍꯦ꯫ ꯅꯆꯥꯗꯣ ꯐꯤ ꯁꯥꯏ ꯍꯥꯏꯔꯒ ꯍꯣꯃꯣ ꯑꯃ ꯍꯦꯛ ꯄꯣꯛꯁꯜꯂꯒ꯫ ꯀꯩꯅꯦꯒꯦ ꯏꯆꯦ ꯋꯥꯗꯨꯗꯤ? ꯏꯆꯦꯅ ꯑꯩꯉꯣꯟꯗ ꯍꯥꯏꯔꯤꯗꯨꯕꯨ ꯅꯣꯡꯊꯛꯇ ꯇꯤꯟ ꯁꯤꯠꯀꯠꯂꯒ ꯏꯃꯥꯏꯗ ꯇꯥꯏ ꯍꯥꯏꯕ ꯋꯥ ꯑꯃꯗꯤ ꯂꯩꯕꯅꯤꯀꯣ, ꯏꯆꯦ꯫ ꯅꯪꯒꯤ ꯅꯆꯥꯅꯨꯄꯥ ꯍꯣꯃꯣꯗꯨꯗꯤ ꯀꯝꯗꯧꯔꯤꯌꯥ? ꯅꯣꯛꯄꯨ ꯅꯣꯛꯆꯅꯤꯡꯉꯤꯗ꯫ ꯏꯁ! ꯁꯕꯤꯅ ꯃꯃꯥꯗ ꯅꯣꯛꯅꯔꯤꯕ ꯍꯥꯏꯗꯨꯅꯤꯅꯦ꯫ ꯑꯃꯨꯛꯀꯁꯨ ꯅꯣꯛꯀꯦ꯫ ꯃꯤꯔꯣꯟ ꯊꯨꯡꯗꯕꯤ! ꯑꯩꯈꯣꯏꯗꯤꯅꯦ, ꯅꯪꯗꯧꯅꯅꯦ, ꯏꯆꯥꯗꯣ ꯑꯗꯨꯃꯥꯏꯅ ꯇꯧꯍꯟꯖꯗꯤꯌꯦ, ꯈꯪꯉꯕ꯭ꯔꯥ? ꯇꯥꯅꯤꯡꯗꯦꯍꯦ꯫ ꯅꯪꯒꯤ ꯅꯆꯥꯅꯨꯄꯥ ꯑꯗꯨꯃꯥꯏꯅ ꯇꯧꯗꯅꯅꯦ, ꯑꯩꯒꯤ ꯏꯆꯥꯗꯤꯅꯦ, ꯂꯩꯔꯛ ꯀꯣꯟꯁꯥꯡꯁꯤꯗ ꯀꯣꯏꯊꯥ ꯊꯥꯗꯤꯌꯦ, ꯏꯕꯦꯝꯃ, ꯈꯪꯉꯕꯣ? ꯅꯊꯧ ꯂꯩꯕ꯭ꯔꯣ ꯅꯪꯒꯤ? ꯍꯥ? ꯊꯥꯒꯦꯅ ꯊꯥꯔꯤꯅꯦ꯫ ꯑꯩ ꯏꯆꯥꯗꯣ ꯁꯥ ꯁꯟ ꯊꯥꯕꯗꯧꯅ ꯀꯣꯏꯊꯥ ꯊꯥꯔꯤꯗꯣ ꯊꯥꯒꯦꯅ ꯊꯥꯔꯤꯅꯦ꯫ ꯅꯪ ꯀꯩꯗꯧꯒꯦ ꯍꯥꯏꯕꯅꯣ? ꯍꯥ? ꯀꯩꯗꯧꯒꯦ ꯍꯥꯏꯕꯅꯣ? ꯑꯁ, ꯅꯈꯣꯏꯒꯨꯝꯕ ꯆꯥꯎꯈꯠꯇꯕ ꯃꯤꯒ ꯋꯥꯔꯤ ꯁꯥꯟꯅꯕꯁꯦ ꯑꯩ ꯄꯨꯛꯀꯁꯦ ꯊꯨꯛ ꯂꯥꯎꯏ꯫ ꯑꯩꯅꯦ, ꯅꯪꯒꯤ ꯆꯤꯅꯤꯁꯦ ꯂꯧꯖꯔꯔꯣꯏꯗ꯫ ꯌꯦꯡꯉꯨꯔꯦ꯫ ꯍꯦꯠ! ꯂꯧꯗꯕ ꯌꯥꯔꯣꯏ꯫ ꯈꯨꯂꯥꯡꯈꯥꯅꯦ, ꯈꯨꯂꯥꯡꯈꯥ꯫ ꯂꯧꯗ꯭ꯔꯗꯤ ꯀꯩꯗꯧꯗꯣꯔꯤꯕ? ꯅꯪ ꯂꯧꯗꯕ ꯉꯝꯒꯗ꯭ꯔꯣ? ꯍꯩꯃꯥ꯫ ꯅꯪ ꯂꯧꯗꯕ ꯉꯝꯒꯗ꯭ꯔꯣ? ꯑꯣ, ꯑꯣ, ꯑꯗꯨ ꯑꯣꯏꯔꯒꯗꯤꯅꯦ, ꯂꯧꯖ! ꯍꯩꯃꯥ, ꯍꯩꯃꯥ, ꯍꯩꯃꯥ! ꯆꯤꯅꯤꯁꯦ ꯃꯈꯥꯗ ꯊꯥꯗꯈ꯭ꯔꯦ ꯃꯤ! ꯅꯪ ꯉꯁꯤ ꯂꯩꯔꯕꯣ ꯅꯪ? ꯅꯞ ꯂꯦꯡꯊꯣꯛꯑꯣ ꯅꯪ꯫ ꯃꯁꯤ ꯅꯨꯄꯤꯁꯤꯗꯤ꯫ ꯃꯁꯤ ꯉꯁꯤ ꯑꯩ ꯇꯥꯟꯅꯔ ꯃꯁꯝ ꯑꯁꯦ ꯍꯥꯏꯔꯨꯁꯤꯔꯣ ꯑꯩꯕꯣ? ꯅꯪꯒ ꯈꯟꯅꯕ ꯁꯪꯗꯤꯌꯦ꯫ ꯀꯔꯤ? ꯏꯃꯥ, ꯃꯃꯤꯠ ꯐꯥꯛꯆꯤꯜꯂꯝꯃ ꯆꯠꯈ꯭ꯔꯦ꯫ ꯍꯥꯏ! ꯅꯁꯝꯗꯣ ꯐꯣꯏꯔꯒ ꯍꯥꯏꯒꯦ꯫ ꯏꯃꯥ, ꯑꯩ ꯂꯤꯔꯤ ꯈꯣꯏꯔꯤꯕ ꯇꯝꯃꯅꯤ꯫ ꯀꯔꯤ? ꯅꯪꯕꯨ ꯂꯤꯔꯤ ꯈꯣꯏꯔꯤꯔꯅꯦꯕ? ꯑꯩꯕꯨ ꯃꯪꯂ ꯍꯥꯔ ꯇꯧꯔꯤꯁꯤꯕꯣ? ꯑꯩꯕꯨ ꯃꯪꯂ ꯇꯥꯏꯕꯪꯂ ꯇꯧꯔꯤꯁꯤꯕꯣ? ꯃꯪ ꯅꯠꯇꯦ, ꯇꯥꯏꯕꯪꯅꯦ꯫ ꯇꯥꯏꯕꯪꯅꯦ? ꯅꯪ ꯂꯤꯔꯤ ꯈꯣꯏꯔꯤꯔꯅꯦꯕ? ꯑꯪ꯫ ꯅꯪꯅꯕꯨ ꯍꯦꯛ ꯂꯤꯔꯤ ꯈꯣꯏꯔꯤꯔꯕ, ꯁꯦ, ꯅꯣꯡꯄꯣꯛꯇ ꯊꯣꯛꯏꯕ ꯅꯨꯃꯤꯠ ꯑꯁꯦ ꯅꯣꯡꯆꯨꯞꯇꯒꯤ ꯊꯣꯛꯂꯛꯑꯅꯤ꯫ ꯑꯣꯏꯔꯔꯣꯏ, ꯑꯣꯏꯔꯔꯣꯏ꯫ ꯑꯗꯨꯗꯤ ꯑꯩꯁꯤ ꯂꯤꯔꯤ ꯈꯣꯏꯔꯤꯕ ꯁꯨꯡꯍꯩ ꯍꯩꯔꯔꯣꯏ ꯁꯤꯅꯤꯅꯦ꯫ ꯍꯩ ꯍꯩꯔꯔꯣꯏ꯫ ꯏꯕꯣꯛ꯫ ꯁꯨꯡꯄꯛ ꯍꯦꯛ ꯁꯨꯡꯍꯩ ꯄꯛꯑꯔꯣꯏ꯫ ꯍꯩꯔꯔꯣꯏ꯫ ꯁꯨꯡꯄꯛ ꯄꯛꯑꯔꯣꯏ꯫ ꯑꯩ ꯍꯥꯏꯁꯤꯅꯤ, ꯏꯕꯨꯡꯉꯣ꯫ ꯆ꯭ꯋꯤꯡꯒꯝ ꯂꯧꯒꯦ꯫ ꯍꯣꯏ, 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 ꯍꯣꯏ꯫ ꯁꯦ, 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 ꯍꯦ, ꯁꯦ꯫ ꯆ꯭ꯋꯤꯡꯒꯝ ꯂꯩꯇꯦ꯫ ꯍꯩꯃꯥ꯫ ꯆ꯭ꯋꯤꯡꯒꯝ ꯄꯤꯕ ꯌꯥꯔꯣꯏ꯫ ꯍꯩꯃꯥ꯫ ꯆ꯭ꯋꯤꯡꯒꯝ ꯂꯩꯇꯦ꯫ ꯆꯠꯂꯣ, ꯀꯩꯅꯣ ꯆꯠꯂꯣ, ꯁꯤꯕꯣ? ꯆꯠꯂꯣ꯫ ꯁꯦ, ꯁꯦ, ꯍꯦ, ꯁꯦ, ꯁꯦ, ꯂꯧꯕ ꯌꯥꯔꯣꯏ꯫ ꯍꯩꯃꯥ꯫ ꯆ꯭ꯋꯤꯡꯒꯝ ꯂꯧꯕ ꯌꯥꯔꯣꯏ꯫ ꯁꯦ, ꯁꯦ, ꯃꯁꯤ, ꯁꯦ, ꯃꯁꯤ꯫ ꯁꯦ꯫ ꯆ꯭ꯋꯤꯡꯒꯝ ꯂꯩꯇꯦ꯫ ꯆ꯭ꯋꯤꯡꯒꯝ ꯂꯧꯕ ꯌꯥꯔꯣꯏ꯫ ꯂꯧꯕ ꯌꯥꯔꯣꯏ꯫ ꯍꯣꯃꯣ ꯅꯨꯡꯁꯥꯏꯕꯤ! ꯍꯦ! ꯅꯨꯡꯁꯥꯏꯕꯤ, ꯅꯨꯡꯁꯥꯏꯕꯤ! ꯄꯤꯛꯇꯨ ꯑꯅꯤꯁꯤ ꯄꯨꯟꯅ ꯌꯣꯛꯈꯠꯂꯝꯒꯅꯤ꯫ ꯅꯨꯡꯁꯥꯏꯕꯤ! ꯇꯧꯔꯤꯁꯤ ꯌꯦꯡꯉꯨꯅꯦꯍꯦ꯫ ꯑꯩ ꯆꯥꯛꯏꯗ, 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 ꯆꯥꯛꯏꯗ꯫ ꯅꯪꯕꯨ ꯍꯧꯖꯤꯛꯇ ꯂꯤꯔꯤ ꯈꯣꯏꯔꯤꯔꯅꯦ ꯍꯥꯏꯈꯤꯗꯥꯏꯅꯦ? ꯍꯥ? ꯂꯤꯔꯤ ꯈꯣꯏꯔꯤꯕ ꯀꯃꯥꯏꯅ? ꯍꯩꯃꯥ, ꯌꯦꯡꯉꯨꯅꯦꯍꯦ꯫ ꯀꯩꯅꯣꯅꯦ ꯃꯁꯤ ꯇꯧꯔꯤꯁꯤꯕꯣ? ꯍꯧꯖꯤꯛꯇ ꯂꯤꯔꯤ ꯈꯣꯏꯔꯤꯔꯅꯦ ꯍꯥꯏꯔꯝꯗꯥꯏꯅꯦ? ꯅꯉꯣꯟꯗ ꯍꯣꯃꯣ ꯅꯨꯡꯁꯥꯏꯕꯤ ꯍꯥꯏꯗꯅ ꯀꯅꯥꯗ ꯍꯥꯏꯅꯤ? ꯍꯥ? ꯍꯣꯃꯣ ꯅꯨꯡꯁꯥꯏꯕꯤ!